Morning, good morning everyone. Class continue ꯇꯧꯔꯛꯄ ꯑꯣꯏꯅ ꯉꯁꯤꯁꯦ ꯃꯌꯥꯝ ꯐꯤꯆꯔꯁꯁꯤꯗ ꯑꯩꯈꯣꯏꯒꯤ ꯂꯤꯚꯔꯦꯖꯤꯡ ꯍꯥꯏꯕ ꯑꯃ ꯂꯩꯀꯣ꯫ ꯂꯤꯚꯔꯦꯖꯤꯡ, ꯃꯥꯔꯖꯤꯟ ꯑꯗꯨꯒ ꯁꯦꯇꯜꯃꯦꯟ꯫ ꯁꯤ ꯀꯩꯅꯣ ꯌꯦꯡꯃꯤꯟꯅꯁꯤ ꯀꯣ꯫ ꯃꯥꯔꯖꯤꯟꯁꯦ ꯑꯩꯈꯣꯏꯅ ꯇ꯭ꯔꯦꯗ ꯂꯧꯕ ꯃꯇꯝꯗ ꯃꯥꯔꯖꯤꯟ ꯍꯥꯏꯕ ꯑꯃꯗꯤ ꯍꯥꯟꯅ ꯎꯔꯦ꯫ ꯑꯗꯨꯒ ꯂꯤꯚꯔꯦꯖꯤꯡ ꯍꯥꯏꯕꯗꯤ ꯑꯩꯈꯣꯏ ꯍꯧꯖꯤꯛ ꯐꯥꯎꯕ ꯎꯗ꯭ꯔꯤ ꯅꯠꯇ꯭ꯔꯥ? ꯂꯤꯚꯔꯦꯖꯤꯡꯁꯤ ꯀꯗꯥꯏꯗ ꯀꯩꯅꯣ ꯇꯧꯕꯅꯣ ꯍꯥꯏꯁꯦ ꯑꯩꯈꯣꯏ ꯈꯪꯗ꯭ꯔꯤꯕ꯫ ꯑꯗꯨ ꯉꯁꯤꯁꯦ ꯄꯨꯟꯅ ꯑꯩꯈꯣꯏ ꯈꯪꯃꯤꯟꯅꯁꯦ꯫ ꯃꯥꯔꯖꯤꯟꯁꯦ ꯑꯩꯈꯣꯏ ꯀꯗꯥꯏꯗ ꯎꯕꯅꯣ ꯍꯥꯏꯔꯒꯗꯤ, ꯖꯁ ꯑꯩ ꯁꯤꯗ ꯑꯩꯈꯣꯏꯒꯤ ꯖꯦꯔꯣꯗꯥ ꯑꯦꯀꯥꯎꯟꯗ ꯂꯥꯛꯀꯦ꯫ ꯖꯦꯔꯣꯗꯥ ꯑꯦꯀꯥꯎꯟꯗ ꯂꯥꯛꯑꯒ ꯐ꯭ꯌꯨꯆꯔꯒꯤ ꯇ꯭ꯔꯦꯗ ꯀꯣ, ꯁꯦ ꯕꯦꯡ ꯅꯤꯐꯇꯤꯅꯤ꯫ ꯕꯦꯡ ꯅꯤꯐꯇꯤꯁꯤꯒꯤ ꯐ꯭ꯌꯨꯆꯔꯒꯤ ꯇ꯭ꯔꯦꯗ ꯂꯧꯒꯦ ꯍꯥꯏꯔꯒꯗꯤ ꯑꯩꯈꯣꯏꯅ ꯂꯧꯗꯣꯏꯁꯦ ꯀꯩꯅꯣ? ꯅꯤꯐꯇꯤ, NIFTY, Nifty bank ꯀꯣ, ꯅꯤꯐꯇꯤ ꯕꯦꯡ ꯑꯗꯨꯒ FUT ꯍꯥꯏꯔꯀꯥꯟꯗ ꯐ꯭ꯌꯨꯆꯔ ꯊꯣꯔꯛꯑꯦ ꯁꯤꯗ꯫ ꯃꯥꯔꯆ, ꯑꯦꯄ꯭ꯔꯤꯜ, ꯃꯦ ꯀꯣ꯫ ꯑꯩ ꯃꯥꯔꯆ, ꯑꯦꯄ꯭ꯔꯤꯜ, ꯃꯦ ꯑꯗꯨ ꯂꯧꯁꯤꯜꯂꯒꯦ꯫ ꯑꯩꯅ ꯁꯤ ꯑꯦꯄ꯭ꯔꯤꯜꯒꯤ ꯐ꯭ꯌꯨꯆꯔꯁꯤꯗ ꯂꯧꯒꯦ ꯍꯥꯏꯔꯒꯗꯤ ꯁꯤꯗꯩ ꯕꯥꯏ ꯇꯧꯕ ꯃꯇꯝꯗ, ꯕꯥꯏꯗ ꯆꯪꯉꯛꯄ ꯃꯇꯝꯗ ꯕꯦꯡ ꯅꯤꯐꯇꯤꯒꯤ ꯍꯧꯖꯤꯛ ꯍꯧꯖꯤꯛ ꯂꯩꯔꯤꯕ ꯃꯥꯒꯤ ꯄ꯭ꯔꯥꯏꯁꯁꯦ ꯀꯌꯥꯅꯣ? 35,909 ꯀꯣ, 35,909ꯅꯦ꯫ ꯍꯥꯏꯔꯤꯕꯁꯤꯒꯤ ꯄ꯭ꯔꯥꯏꯁꯁꯤꯗ ꯑꯩ 25 ꯀꯣ, 25 ꯀ꯭ꯋꯥꯟꯇꯤꯇꯤ ꯂꯧꯗꯣꯏꯅꯤ꯫ ꯌꯥꯏꯀꯣ ꯃꯌꯥꯝ? ꯑꯗꯣ ꯑꯩ ꯁꯤ ꯀꯣꯄꯤ ꯇꯧꯔꯒꯦ, ꯑꯗꯨꯒ 25 ꯀ꯭ꯋꯥꯟꯇꯤꯇꯤ ꯀꯣ, ꯏꯟꯇꯨ 25 ꯀ꯭ꯋꯥꯟꯇꯤꯇꯤ ꯀꯌꯥ ꯇꯥꯒꯦ ꯌꯦꯡꯁꯤ꯫ 8,97,726 ꯇꯥꯏ ꯀꯣ꯫ ꯑꯁꯦꯡꯕꯒꯤꯗꯤ ꯃꯥꯒꯤ ꯍꯧꯖꯤꯛ ꯍꯧꯖꯤꯛ ꯁꯤꯗ ꯁꯣ ꯇꯧꯔꯤꯕ ꯃꯥꯒꯤ ꯕꯦꯡ ꯅꯤꯐꯇꯤꯒꯤ ꯄ꯭ꯔꯥꯏꯁꯁꯦ 35,909ꯅꯦꯕ꯫ ꯏꯟꯇꯨ 25 ꯀ꯭ꯋꯥꯟꯇꯤꯇꯤ, 25 ꯀ꯭ꯋꯥꯟꯇꯤꯇꯤ ꯂꯧꯗꯣꯏꯁꯦ ꯀꯩꯒꯤꯅꯣ? ꯍꯟꯊꯕ ꯌꯥꯗꯕ꯭ꯔꯥ? ꯌꯥꯗꯦꯀꯣ꯫ ꯀꯩꯒꯤꯅꯣ ꯍꯥꯏꯔꯒꯗꯤ ꯐ꯭ꯌꯨꯆꯔꯁꯅꯦ, ꯂꯣꯠ ꯁꯥꯏꯖꯅꯦ ꯃꯥꯒꯤ꯫ ꯕꯦꯡ ꯅꯤꯐꯇꯤꯒꯤ ꯂꯣꯠ ꯁꯥꯏꯖꯁꯦ 25 ꯀ꯭ꯋꯥꯟꯇꯤꯇꯤꯅ ꯑꯣꯏ, ꯑꯗꯨꯅ 25 ꯀ꯭ꯋꯥꯟꯇꯤꯇꯤꯁꯦ ꯑꯩ ꯂꯧꯒꯗꯕꯅꯦꯕ꯫ ꯀꯩꯒꯨꯝꯕ ꯑꯩꯅ ꯁꯤꯗꯒꯤ ꯍꯦꯟꯒꯠꯀꯦ ꯍꯥꯏꯔꯒꯗꯤ 26 ꯑꯣꯏꯕ ꯌꯥꯗꯦ, 25 ꯑꯣꯏꯕ, 27 ꯑꯣꯏꯕ ꯌꯥꯗꯦ, 30 ꯑꯣꯏꯕꯁꯨ ꯌꯥꯗꯦꯀꯣ꯫ ꯀꯌꯥ ꯑꯣꯏꯒꯅꯤ ꯍꯥꯏ ꯀꯥꯟꯗ ꯗꯕꯜ ꯂꯥꯛꯀꯅꯤ, 50ꯗ꯫ ꯌꯥꯏꯀꯣ? ꯑꯗꯣ ꯑꯩꯅ ꯁꯤꯗ 50 ꯀ꯭ꯋꯥꯟꯇꯤꯇꯤ ꯂꯧꯔꯦ ꯈꯜꯂꯁꯤ꯫ ꯀꯥꯜꯀꯨꯂꯦꯁꯟ ꯅꯨꯡꯉꯥꯏꯅꯕ ꯑꯩ 25ꯁꯦ 50 ꯑꯣꯟꯊꯣꯛꯀꯦ꯫ 50 ꯀ꯭ꯋꯥꯟꯇꯤꯇꯤ ꯂꯧꯔꯒꯗꯤ ꯑꯩꯅ ꯄꯤꯗꯣꯏꯁꯦ ꯑꯦꯃꯥꯎꯟꯁꯦ ꯄꯨꯂꯞ ꯀꯌꯥꯅꯣ? 17,95,000 452꯫ ꯁꯤꯒꯤ ꯑꯦꯃꯥꯎꯟꯁꯦ ꯑꯩ ꯄꯨꯊꯣꯛꯑꯒ ꯑꯩ ꯇ꯭ꯔꯦꯗ ꯇꯧꯗꯣꯏꯅꯦꯕ, ꯅꯠꯇ꯭ꯔꯥ? ꯑꯗꯨꯕꯨ ꯉꯁꯥꯏꯒꯤ ꯑꯩꯅ ꯐ꯭ꯌꯨꯆꯔꯁꯇ ꯇ꯭ꯔꯦꯗ ꯇꯧꯔꯒꯗꯤ ꯑꯩꯅ ꯄꯤꯒꯗꯧꯔꯤꯕ ꯑꯦꯃꯥꯎꯟꯁꯦ ꯀꯌꯥ ꯄꯤꯗꯣꯏꯅꯣ ꯍꯥꯏꯕꯗ ꯁꯤꯗꯩꯁꯤꯅꯦꯕ, 2,98,576 instead of 17,95,000 ꯀꯣ꯫ ꯑꯩꯈꯣꯏ 17,95,000ꯁꯤꯒꯤ ꯃꯍꯨꯠꯇ 2,98,000ꯁꯦ ꯁꯤ ꯈꯛꯇꯅꯦꯕ ꯑꯩꯈꯣꯏꯅ ꯄꯤꯗꯣꯏꯁꯦ ꯀꯣ꯫ ꯑꯗꯣ 2,95,000 ꯍꯥꯏꯗꯤ ꯆꯥꯎꯔꯥꯛꯄ ꯑꯩ ꯀꯩꯅꯣꯁꯦ, ꯁꯦ 17 ꯂꯥꯛꯁ ꯀꯣ, 17 ꯂꯥꯛꯁ ꯄꯤꯒꯗꯧꯕ ꯃꯍꯨꯠꯁꯤꯗ 2 ꯂꯥꯛꯁ ꯑꯦꯟ 95 ꯍꯥꯏꯗꯤ 3 ꯂꯥꯛꯁ ꯍꯥꯏꯔꯒꯦꯕꯀꯣ꯫ 3 ꯂꯥꯛꯁ ꯈꯛꯇꯪ ꯄꯤꯔꯒ ꯇ꯭ꯔꯦꯗ ꯇꯧ ꯍꯥꯏꯕꯅꯦꯕ꯫ ꯑꯩꯒꯤ ꯄꯣꯀꯦꯠꯇꯒꯤ ꯂꯥꯛ 3 ꯈꯛꯇꯪ ꯄꯨꯊꯣꯛꯑꯒ ꯇ꯭ꯔꯦꯗ ꯇꯧꯕ ꯌꯥꯅꯤ ꯍꯥꯏꯕꯅꯦꯕ ꯐ꯭ꯌꯨꯆꯔꯁꯇ꯫ ꯑꯗꯣ ꯔꯤꯃꯦꯅꯤꯡ ꯑꯦꯃꯥꯎꯟꯗꯨꯗꯤ ꯍꯥꯏꯗꯤ 17 ꯃꯥꯏꯅꯁ 3 ꯂꯩꯔꯒꯗꯤ 14 ꯂꯥꯛꯁ ꯀꯣ꯫ ꯁꯤꯒꯤ 14 ꯂꯥꯛꯁꯤꯗꯤ ꯀꯅꯥꯅ ꯄꯨꯊꯣꯛꯄꯤꯗꯣꯏꯅꯣꯕ ꯀꯣ? ꯁꯤꯒꯤ ꯃꯇꯥꯡꯁꯤꯅꯤ ꯂꯥꯛꯏꯁꯦꯀꯣ꯫ ꯁꯤꯁꯤꯗ ꯁꯤꯒꯤ 14 ꯂꯥꯛꯁꯦ, ꯁꯤꯁꯦ ꯑꯩꯈꯣꯏꯒꯤ ꯕ꯭ꯔꯣꯀꯔꯅ ꯑꯩꯈꯣꯏꯗ ꯀꯩꯅꯣ ꯇꯧꯕꯤꯔꯛꯄꯅꯦꯕ, ꯂꯤꯚꯔꯦꯖ ꯇꯧꯕꯤꯔꯛꯄꯅꯦꯕ ꯀꯣ꯫ ꯂꯤꯚꯔꯦꯖ, ꯉꯁꯥꯏꯒꯤ ꯂꯤꯚꯔꯦꯖꯤꯡ ꯍꯥꯏꯕꯗꯣ ꯑꯗꯨꯗꯨꯅꯦꯕ꯫ ꯂꯤꯚꯔꯦꯖ, ꯀꯩꯅꯣ ꯍꯥꯏꯗꯤ ꯂꯤꯚꯔꯦꯖꯤꯡ ꯇꯧꯕ ꯃꯤꯟꯁ ꯑꯩꯈꯣꯏ ꯀꯩꯅꯣꯁꯤꯅꯤ, ꯑꯩꯈꯣꯏ ꯈꯔ ꯍꯦꯟꯅ ꯂꯥꯏꯇꯔ ꯑꯣꯏꯍꯟꯕ, ꯈꯔ ꯍꯦꯟꯅ ꯌꯥꯡꯍꯟꯕ꯫ ꯍꯥꯏꯗꯤ ꯑꯩꯉꯣꯟꯗ ꯑꯆꯧꯕ ꯄꯣꯠꯂꯨꯝ ꯑꯃ ꯊꯥꯡꯒꯠꯂꯝꯕꯗꯣ ꯀꯣ, ꯈꯤꯇꯪ ꯂꯥꯏꯠ ꯑꯣꯏꯍꯟꯕ, ꯈꯔ ꯃꯈꯩ ꯃꯤ ꯑꯃꯅ ꯁꯞꯄꯣꯔꯠ ꯇꯧꯕꯤꯔꯛꯄ꯫ ꯍꯥꯏꯗꯤ ꯁꯄꯣꯁ ꯁꯤꯗ ꯇꯦꯕꯜ ꯑꯆꯧꯕ ꯑꯃ ꯑꯩꯉꯣꯟꯗ XYZ ꯀꯣ, A ꯍꯥꯏꯕ ꯅꯨꯄꯥ ꯑꯃꯗ ꯑꯩꯅ ꯁꯤ ꯑꯝꯇ ꯊꯥꯡꯕꯤꯌꯨ ꯍꯥꯏ ꯀꯣ, ꯃꯥ ꯑꯦꯅꯤꯍꯥꯎ ꯇꯧꯔꯒ ꯊꯥꯡꯕ ꯉꯝꯈꯤꯕ ꯌꯥꯏ, ꯆꯤꯡꯕ ꯉꯝꯈꯤꯕ ꯌꯥꯏ, ꯅꯠꯇ꯭ꯔꯥ? ꯑꯗꯨ XYZ ꯍꯥꯏꯕ ꯃꯤ ꯑꯍꯨꯝ ꯑꯃꯒ ꯑꯩꯅ ꯃꯥꯒꯤ ꯁꯤ ꯃꯇꯦꯡ ꯈꯔ ꯄꯥꯡꯕꯤꯌꯨ ꯍꯥꯏꯔꯒꯗꯤ ꯃꯣꯏ ꯃꯔꯤ ꯆꯪꯉꯒ ꯊꯥꯡꯉꯒꯗꯤ ꯌꯥꯝꯅ ꯅꯨꯡꯉꯥꯏꯅ ꯊꯥꯡꯈꯤꯅꯤ, ꯅꯠꯇ꯭ꯔꯥ? ꯑꯔꯨꯝꯕ ꯄꯣꯠꯇꯣ ꯀꯣ꯫ ꯑꯗꯨꯃꯥꯏꯅ ꯇꯧꯔꯒ ꯉꯁꯥꯏꯒꯤ ꯁꯤꯗ ꯑꯩꯅ 17Lꯁꯦ ꯄꯨꯊꯣꯛꯑꯒ ꯇ꯭ꯔꯦꯗ ꯇꯧꯒꯗꯧꯕꯁꯦ ꯀꯣ, 17Lꯁꯤꯗꯤ ꯑꯩꯉꯣꯟꯗ ꯂꯩꯇ꯭ꯔꯦ ꯈꯜꯂꯁꯤ, ꯈꯔꯗꯤ ꯂꯩ ꯈꯜꯂꯁꯤ, 4 5ꯇꯤ ꯂꯩ ꯈꯜꯂꯁꯤ꯫ ꯑꯗꯣ ꯑꯩꯅ 3Lꯁꯤꯒ ꯄꯨꯊꯣꯛꯑꯒ ꯑꯩ ꯇ꯭ꯔꯦꯗ ꯇꯧꯕ ꯌꯥꯒꯅꯦꯕ ꯀꯩꯅꯣꯗꯀꯣ, ꯐ꯭ꯌꯨꯆꯔꯁꯇ꯫ ꯑꯗꯨ ꯔꯤꯃꯦꯅꯤꯡ 14ꯁꯤꯗꯤ ꯀꯅꯥꯅ ꯑꯩꯉꯣꯟꯗ ꯃꯇꯦꯡ ꯄꯥꯡꯕꯤꯔꯛꯇꯣꯏꯅꯣ ꯍꯥꯏꯔꯒꯗꯤ ꯕ꯭ꯔꯣꯀꯔꯅ ꯃꯇꯦꯡ ꯄꯥꯡꯕꯤꯔꯛꯀꯗꯣꯏꯅꯦꯕꯀꯣ꯫ ꯕ꯭ꯔꯣꯀꯔꯅ ꯑꯩꯉꯣꯟꯗ ꯃꯇꯦꯡ ꯄꯥꯡꯕꯤꯔꯛꯏꯕ ꯑꯦꯃꯥꯎꯟꯁꯦ, ꯁꯤꯒꯤ ꯑꯦꯃꯥꯎꯟꯁꯦ ꯑꯩꯈꯣꯏꯅ ꯂꯤꯚꯔꯦꯖꯤꯡ ꯍꯥꯏꯅ ꯈꯪꯅꯩꯕ꯫ ꯂꯤꯚꯔꯦꯖ ꯇꯧꯕꯤꯔꯛꯄꯅꯦꯕ ꯕ꯭ꯔꯣꯀꯔꯅꯀꯣ꯫ ꯑꯗꯨꯒ ꯁꯤꯒꯤ 3 ꯂꯥꯛꯁ ꯑꯩꯅ ꯏꯟꯚꯦꯁ ꯇꯧꯒꯗꯧꯔꯤꯁꯦ, ꯍꯥꯏꯗꯤ ꯑꯩꯅ ꯇ꯭ꯔꯦꯗꯁꯦ ꯇꯧꯕ ꯃꯇꯝꯗ ꯄꯤꯗꯕ ꯌꯥꯗꯕ, ꯄꯨꯊꯣꯛꯇꯕ ꯌꯥꯗꯕ ꯑꯦꯃꯥꯎꯟ 3 ꯂꯥꯛꯁ ꯑꯣꯏꯔꯤꯁꯦ, ꯁꯤꯁꯤꯅ ꯑꯩꯈꯣꯏꯅ ꯃꯥꯔꯖꯤꯟ ꯍꯥꯏꯔꯒ ꯈꯪꯅꯩꯕ꯫ ꯑꯣꯀꯦ, ꯃꯥꯔꯖꯤꯟ ꯀꯣ꯫ ꯑꯗꯨꯅ ꯉꯁꯥꯏꯒꯤ ꯑꯩꯈꯣꯏꯅ ꯁꯤꯗ ꯐ꯭ꯌꯨꯆꯔꯁꯇ ꯇ꯭ꯔꯦꯗ ꯇꯧꯒꯦ ꯍꯥꯏꯔ ꯀꯥꯟꯗ, ꯑꯩꯅ ꯕꯦꯡꯛ ꯅꯤꯐꯇꯤꯁꯦ 50 ꯀ꯭ꯋꯥꯟꯇꯤꯇꯤ ꯂꯧꯔꯒ ꯐ꯭ꯌꯨꯆꯔꯁꯇ ꯇ꯭ꯔꯦꯗ ꯇꯧꯒꯦ ꯍꯥꯏꯔꯒꯗꯤ ꯑꯩꯒꯤ ꯃꯥꯔꯖꯤꯟꯁꯦ ꯀꯌꯥ ꯑꯣꯏꯔꯦ? 2,98,576 ꯀꯣ꯫ ꯑꯗꯨꯒ ꯍꯥꯏꯗꯤ ꯕ꯭ꯔꯣꯀꯔꯅ ꯑꯩꯉꯣꯟꯗ ꯂꯤꯚꯔꯦꯖꯤꯡ ꯇꯧꯕꯤꯔꯛꯏꯁꯤꯅ ꯀꯌꯥꯅꯣ? 14 ꯂꯥꯛꯁ ꯀꯣ꯫ ꯑꯗꯨꯒ ꯇꯣꯇꯦꯜ ꯇ꯭ꯔꯦꯗꯇ ꯇꯧꯗꯣꯏꯁꯤꯗꯤ ꯀꯌꯥꯅꯣ? 17 ꯂꯥꯛꯁꯅꯤ꯫ ꯑꯣꯀꯦ, ꯁꯤꯗ ꯀꯣꯏꯁꯟ ꯑꯃ ꯂꯥꯛꯑꯝꯕ ꯌꯥꯏ꯫ ꯀꯣꯏꯁꯟꯁꯤ ꯀꯔꯤ ꯀꯣꯏꯁꯟꯅꯣ ꯍꯥꯏꯔꯒꯗꯤ, ꯑꯩꯅ ꯇ꯭ꯔꯦꯗ ꯇꯧꯗꯣꯏꯁꯦ ꯃꯤ ꯑꯃꯒ ꯁꯤꯌꯥꯔꯤꯡ ꯇꯧꯔꯒ ꯇꯧꯔꯦ꯫ ꯑꯩꯅ ꯂꯥꯛ 3 ꯈꯛꯇꯪ ꯄꯨꯊꯣꯛꯑꯦ, ꯑꯌꯥꯝꯕ ꯁꯔꯨꯛꯇꯤ ꯕ꯭ꯔꯣꯀꯔꯅ ꯄꯨꯊꯣꯛꯑꯦ ꯀꯣ꯫ ꯑꯗꯨ ꯑꯣꯏꯇꯥꯔꯗꯤ ꯍꯣꯔꯦꯟ ꯑꯩꯒꯤ ꯄ꯭ꯔꯣꯐꯤꯠ ꯑꯦꯟ the ꯂꯣꯁꯇꯣ, ꯄ꯭ꯔꯣꯐꯤꯠ ꯑꯦꯟ the ꯂꯣꯁꯁꯦ ꯌꯦꯟꯅꯗꯣꯏꯔꯥ ꯍꯥꯏꯕ ꯀꯣ꯫ ꯍꯥꯏꯗꯤ ꯇ꯭ꯔꯦꯗ ꯇꯧꯕ ꯃꯇꯝꯗꯨꯗ 17 ꯂꯥꯛꯁ ꯄꯨꯊꯣꯛꯑꯒ ꯇ꯭ꯔꯦꯗ ꯇꯧꯒꯗꯧꯕꯁꯦ, 14 ꯑꯃꯅ ꯕ꯭ꯔꯣꯀꯔꯅ ꯂꯤꯚꯔꯦꯖ ꯇꯧꯕꯤꯔꯛꯑꯦ ꯍꯥꯏꯔꯦ ꯀꯣ, ꯑꯇꯣꯞꯄ 3 ꯑꯃꯅ ꯑꯩꯅ ꯑꯩꯒꯤ ꯀꯩꯅꯣꯗꯒꯤ, ꯑꯦꯀꯥꯎꯟꯗꯒꯤ ꯏꯟꯚꯦꯁ ꯇꯧꯁꯤꯜꯂꯦ ꯍꯥꯏꯔꯦ꯫ ꯑꯗꯨ ꯑꯣꯏꯇꯥꯔꯗꯤ ꯍꯣꯔꯦꯟ ꯑꯩꯅ ꯄꯨꯂꯞ 17Mꯒꯤ ꯇ꯭ꯔꯦꯗ ꯇꯧꯔꯛꯄ ꯃꯇꯝꯗ ꯁꯦ 10,000 ꯔꯨꯄꯤꯁ ꯄ꯭ꯔꯣꯐꯤꯠ ꯐꯪꯉꯦ ꯈꯜꯂꯁꯦꯕ꯫ ꯁꯤꯒꯤ ꯄ꯭ꯔꯣꯐꯤꯠꯁꯦ ꯑꯩꯅ ꯄꯨꯂꯞ ꯐꯪꯒꯗ꯭ꯔꯥ ꯅꯠꯇ꯭ꯔꯒ ꯌꯦꯟꯅꯗꯣꯏꯔꯥ ꯍꯥꯏꯕ? ꯌꯦꯟꯅꯔꯣꯏꯀꯣ꯫ ꯁꯤ ꯌꯦꯟꯅꯔꯣꯏ, ꯑꯩꯅ ꯄꯨꯂꯞ ꯐꯪꯒꯅꯤ꯫ ꯂꯣꯁ ꯑꯣꯏꯔꯁꯨ ꯑꯩꯅ ꯐꯨꯒꯠꯀꯅꯤ, ꯄ꯭ꯔꯣꯐꯤꯠ ꯐꯪꯉꯁꯨ ꯑꯩꯒꯤꯅꯤ꯫ ꯍꯥꯏꯗꯤ ꯄ꯭ꯔꯣꯐꯤꯠ ꯑꯦꯟ the ꯂꯣꯁꯇꯣ 100% ꯑꯩꯒꯤꯅꯦꯕ ꯂꯣꯏꯅꯃꯛ꯫ ꯕ꯭ꯔꯣꯀꯔꯒꯤꯗꯤ ꯖꯁ ꯃꯥꯅ ꯂꯤꯚꯔꯦꯖꯤꯡ ꯇꯧꯕꯤꯔꯛꯄ ꯈꯛꯇꯅꯤ ꯀꯣ꯫ ꯕ꯭ꯔꯣꯀꯔꯒꯤꯗꯤ ꯃꯥꯅ ꯂꯤꯚꯔꯦꯖꯤꯡ ꯇꯧꯕꯤꯔꯛꯄ ꯈꯛꯇꯅꯤ꯫ ꯑꯗꯨꯒ ꯑꯩꯒꯤ ꯄ꯭ꯔꯣꯐꯤꯠꯇꯒꯤ ꯃꯥꯅ ꯁꯤꯌꯥꯔ ꯂꯧꯍꯧꯕ ꯅꯠꯇ꯭ꯔꯒ ꯂꯣꯁ ꯑꯣꯏꯔꯀꯥꯟꯗ ꯃꯥꯅ ꯑꯩꯉꯣꯟꯗ ꯁꯤꯌꯥꯔ ꯈꯔ ꯄꯤꯈꯠꯄꯤꯔꯛꯄ ꯑꯗꯨꯝꯕ ꯀꯩꯁꯨꯝ ꯂꯩꯇꯦ ꯀꯣ꯫ ꯑꯗꯣ ꯑꯩꯈꯣꯏ ꯐ꯭ꯌꯨꯆꯔꯗ ꯇ꯭ꯔꯦꯗ ꯇꯧꯒꯦ ꯍꯥꯏꯔꯒꯗꯤ ꯄꯩꯁꯥꯁꯤ ꯑꯩꯒꯤ ꯑꯦꯃꯥꯎꯟꯁꯦ ꯈꯔ ꯆꯥꯎꯅ ꯂꯩꯕ ꯗꯔꯀꯥꯔ ꯑꯣꯏ ꯍꯥꯏꯅ ꯑꯗꯨꯝ ꯍꯥꯏ ꯅꯠꯇ꯭ꯔꯥ? ꯐ꯭ꯌꯨꯆꯔꯁꯇ ꯇ꯭ꯔꯦꯗ ꯇꯧꯒꯦ ꯍꯥꯏꯔꯒꯗꯤ꯫ ꯉꯁꯥꯏ ꯑꯩꯅ ꯁꯤꯗ ꯕꯦꯡ ꯅꯤꯐꯇꯤꯗ ꯑꯩꯅ ꯏꯚꯟ ꯂꯣꯠ ꯑꯃꯈꯛꯇꯪ ꯂꯧꯔꯒ ꯇ꯭ꯔꯦꯗ ꯇꯧꯒꯦ ꯍꯥꯏꯔꯒꯁꯨ ꯀꯣ, 1,49,000 ꯅꯠꯇ꯭ꯔꯥ? 1,49,000 ꯑꯣꯏ꯫ ꯑꯗꯨꯒ ꯅꯤꯐꯇꯤ 50ꯗ ꯑꯩꯅ ꯇ꯭ꯔꯦꯗ ꯇꯧꯒꯦ ꯍꯥꯏꯔꯒꯗꯤ, ꯅꯤꯐꯇꯤ 50ꯗ ꯑꯩꯅ ꯇ꯭ꯔꯦꯗ ꯇꯧꯒꯦ ꯍꯥꯏꯔꯒꯗꯤ 1,07,000 ꯁꯨꯃꯥꯏꯅ ꯂꯩꯀꯣ꯫ ꯑꯗꯩꯗꯤ ꯑꯇꯣꯞꯄ ꯑꯃꯅ ꯑꯩꯅ SBIꯒꯨꯝꯕ ꯀꯩꯅꯣꯁꯤꯗ ꯇ꯭ꯔꯦꯗ ꯇꯧꯒꯦ ꯍꯥꯏꯔꯒꯗꯤ, ꯁ꯭ꯇꯣꯛꯇ, ꯐ꯭ꯌꯨꯆꯔꯗ ꯇ꯭ꯔꯦꯗ ꯇꯧꯒꯦ ꯍꯥꯏꯔꯒꯗꯤ 2,62,000 ꯀꯣ, ꯈꯔ ꯆꯥꯎꯋꯤꯀꯣ꯫ ꯀꯩꯒꯤꯅꯣ ꯍꯥꯏꯗꯤ ꯃꯥꯒꯤ ꯀꯩꯅꯣ ꯑꯃ ꯌꯥꯎꯖꯔꯤ꯫ ꯑꯣꯀꯦ, ꯑꯗꯨ ꯑꯩꯈꯣꯏꯒꯤ ꯐ꯭ꯌꯨꯆꯔꯁꯇ ꯇ꯭ꯔꯦꯗ ꯇꯧꯕꯒꯤ ꯁ꯭ꯇ꯭ꯔꯦꯇꯦꯖꯤꯁ ꯈꯔꯁꯨ ꯂꯩꯖꯩꯀꯣ ꯃꯁꯥꯒꯤ꯫ ꯁꯤꯒꯤ 2,62,000ꯁꯦ ꯍꯥꯏꯗꯤ ꯑꯁꯤꯃꯛ ꯑꯩꯉꯣꯟꯗ ꯂꯩꯇ꯭ꯔꯒꯁꯨ ꯑꯩ ꯁꯤꯗ ꯇ꯭ꯔꯦꯗ ꯇꯧꯕ ꯌꯥꯕꯒꯤ ꯑꯗꯨꯝꯕ ꯁ꯭ꯇ꯭ꯔꯦꯇꯦꯖꯤ ꯂꯩ꯫ ꯅꯠꯇ꯭ꯔꯒꯅ ꯅꯤꯐꯇꯤ 50 ꯍꯥꯏꯁꯤ, ꯕꯦꯡ ꯅꯤꯐꯇꯤ ꯍꯥꯏꯔꯣ ꯀꯣ, ꯕꯦꯡ ꯅꯤꯐꯇꯤꯅ ꯑꯩꯒꯤ ꯕꯦꯡ ꯅꯤꯐꯇꯤꯁꯦ ꯑꯩ ꯁꯤꯒꯤ ꯑꯦꯄ꯭ꯔꯤꯜꯁꯤꯗ ꯑꯩ ꯇ꯭ꯔꯦꯗ ꯇꯧꯒꯦ ꯍꯥꯏꯔꯦ꯫ ꯑꯦꯄ꯭ꯔꯤꯜꯁꯤꯒꯤ ꯀꯩꯅꯣꯁꯤꯗ ꯑꯩꯅ ꯇ꯭ꯔꯦꯗ ꯇꯧꯒꯦ ꯍꯥꯏꯔꯒꯗꯤ ꯑꯩꯉꯣꯟꯗ ꯗꯔꯀꯥꯔ ꯑꯣꯏꯔꯤꯁꯦ ꯀꯌꯥꯅꯣ? 1 ꯂꯥꯈ, ꯍꯥꯏꯗꯤ ꯂꯥꯈ ꯑꯃꯒ ꯃꯈꯥꯏ ꯍꯥꯏꯔꯁꯤꯕ꯫ 1,49,000 ꯀꯣ꯫ 1.5 Lꯁꯦ ꯑꯩꯉꯣꯟꯗ ꯂꯩꯇ꯭ꯔꯒꯗꯤ ꯌꯥꯗꯦ ꯍꯥꯏꯕ ꯑꯃ ꯂꯩꯔꯤ ꯅꯠꯇ꯭ꯔꯥ? ꯑꯗꯨꯕꯨ ꯑꯩꯈꯣꯏꯅ ꯍꯌꯦꯡ ꯑꯣꯞꯁꯟ ꯇꯝꯃꯕ ꯃꯇꯨꯡꯗꯗꯤ ꯀꯣ, ꯑꯣꯞꯁꯟꯒ ꯑꯗꯨꯒ ꯑꯩꯈꯣꯏꯒꯤ ꯐ꯭ꯌꯨꯆꯔꯁꯤꯒ ꯑꯅꯤꯁꯦ ꯄꯨꯟꯁꯤꯜꯂꯒ ꯁ꯭ꯇ꯭ꯔꯦꯇꯦꯖꯤꯁ ꯑꯃ ꯁꯦꯝꯃꯀꯥꯟꯗ ꯑꯩꯈꯣꯏꯅ ꯍꯥꯏꯔꯤꯕ ꯀꯩꯅꯣꯁꯤ ꯂꯩꯒꯅꯤꯀꯣ꯫ ꯑꯣꯀꯦ, ꯑꯗꯣ ꯑꯩꯈꯣꯏꯅ ꯐ꯭ꯌꯨꯆꯔꯁ ꯑꯦꯟ ꯑꯣꯞꯁꯟꯁꯤꯗ ꯇ꯭ꯔꯦꯗ ꯇꯧꯕ ꯃꯇꯝꯗ ꯀꯣ, ꯀꯔꯤ ꯂꯥꯛꯑꯦ? ꯀꯩꯅꯣ, ꯐ꯭ꯌꯨꯆꯔꯁꯇ ꯑꯩꯈꯣꯏꯅ ꯇ꯭ꯔꯦꯗ ꯇꯧꯕ ꯃꯇꯝꯗ ꯃꯥꯒꯤ ꯑꯦꯛꯁꯄꯤꯌꯥꯔꯤ ꯗꯦ ꯍꯥꯏꯕ ꯑꯃ ꯂꯩꯔꯤ ꯅꯠꯇ꯭ꯔꯥ? ꯑꯩꯈꯣꯏꯒꯤ ꯀꯣꯟꯇ꯭ꯔꯦꯛ ꯇꯥꯏꯝꯁꯦ꯫ ꯀꯣꯟꯇ꯭ꯔꯦꯛ ꯇꯥꯏꯝꯁꯦ ꯂꯣꯏꯁꯤꯜꯂꯛꯄ ꯃꯇꯝꯗ ꯐ꯭ꯌꯨꯆꯔꯒꯤ ꯑꯩꯒꯤ ꯄ꯭ꯔꯥꯏꯁꯁꯤꯗꯤ ꯁꯨꯝ ꯍꯟꯊꯔꯦ ꯈꯜꯂꯁꯤ, ꯑꯁ꯭ꯋꯥꯏ ꯃꯇꯝꯁꯤꯗ ꯑꯩꯒꯤ ꯁꯦꯇꯜꯃꯦꯟꯁꯦ ꯀꯃꯥꯏꯅ ꯇꯧꯗꯣꯏꯅꯣ ꯍꯥꯏꯕꯅꯦꯕ ꯀꯣ꯫ ꯁꯦꯇꯜꯃꯦꯟꯁꯦ ꯀꯃꯥꯏꯅ ꯄꯤꯒꯅꯤ ꯍꯥꯏ ꯀꯥꯟꯗ, ꯁꯤꯒꯤ ꯐ꯭ꯌꯨꯆꯔꯒꯤ ꯄ꯭ꯔꯥꯏꯁꯁꯦ ꯁꯨꯝ ꯍꯟꯊꯔ ꯁꯨꯝ ꯍꯟꯊꯔꯒ ꯃꯥꯁꯦ ꯑꯦꯛꯁꯄꯤꯌꯥꯔꯤ ꯅꯨꯃꯤꯠꯇꯣ ꯌꯧꯔꯀꯥꯟꯁꯦ, ꯁꯤꯁꯤꯗ ꯑꯩꯒꯤ ꯑꯟꯗꯔꯂꯥꯏꯟ ꯑꯦꯁꯦꯠꯀꯤ ꯄ꯭ꯔꯥꯏꯁꯁꯦ ꯀꯣ, ꯁꯤ ꯅꯤꯐꯇꯤ 50ꯒꯤ ꯑꯟꯗꯔꯂꯥꯏꯟ ꯑꯦꯁꯦꯠ, ꯕꯦꯡ ꯅꯤꯐꯇꯤꯒꯤ ꯑꯟꯗꯔꯂꯥꯏꯟ ꯑꯦꯁꯦꯠꯇꯤ ꯀꯅꯥ ꯑꯣꯏꯔꯅꯤ? ꯐ꯭ꯌꯨꯆꯔꯁꯤꯒꯤ ꯕꯦꯡ ꯅꯤꯐꯇꯤꯁꯤꯃꯛ ꯑꯣꯏꯒꯅꯦꯕꯀꯣ꯫ ꯃꯥꯒꯤ ꯁꯤꯒꯤ ꯄ꯭ꯔꯥꯏꯁꯁꯦ ꯁꯤꯗ ꯁꯦꯇꯜꯃꯦꯟ ꯄꯤꯒꯅꯦꯕ ꯀꯣ꯫ ꯑꯣꯀꯦ, ꯑꯗꯨꯒ ꯑꯇꯣꯞꯄ ꯑꯃ ꯑꯩ ꯁꯤꯗ ꯀꯩꯅꯣꯝꯁꯨ ꯌꯦꯡꯍꯟꯒꯦ꯫ ꯑꯩ ꯁꯤꯁꯦ ꯕꯥꯁꯀꯦꯠꯅꯤ꯫ ꯉꯁꯥꯏꯒꯤ ꯑꯩꯈꯣꯏ ꯀꯩꯅꯣ ꯐ꯭ꯌꯨꯆꯔꯗ ꯆꯪꯉꯦ ꯈꯜꯂꯁꯤ, ꯐ꯭ꯌꯨꯆꯔ ꯕꯦꯡ ꯅꯤꯐꯇꯤ ꯍꯥꯏꯅ ꯏꯔꯒꯦꯀꯣ꯫ ꯍꯥꯏꯔꯤꯕꯁꯤꯒꯤ ꯕꯦꯡꯛ ꯅꯤꯐꯇꯤꯒꯤ ꯐ꯭ꯌꯨꯆꯔꯁꯤꯗ ꯑꯩꯅ, okay, Bank Nifty March future add ꯇꯧꯁꯤꯜꯂꯦ, 25 quantity ꯀꯣ꯫ ꯁꯤ ꯑꯩꯅ ꯇ꯭ꯔꯦꯗ ꯇꯧꯒꯦ ꯍꯥꯏꯔꯒꯗꯤ ꯁꯤꯗ ꯑꯩ ꯂꯥꯛꯏꯁꯤ ꯀꯩꯅꯣ? ꯑꯩꯒꯤ ꯔꯤꯀ꯭ꯋꯥꯌꯔ ꯃꯥꯔꯖꯤꯟ, ꯑꯩꯒꯤ ꯑꯦꯀꯥꯎꯟꯗ ꯂꯩꯒꯗꯕ ꯑꯦꯃꯥꯎꯟꯁꯦ 1,48,000 ꯁꯤ ꯂꯩꯒꯗꯕꯅꯦꯕ꯫ ꯁꯤ ꯂꯩꯇ꯭ꯔꯒꯗꯤ ꯑꯩ ꯁꯤ ꯇ꯭ꯔꯦꯗꯁꯦ ꯂꯧꯕ ꯌꯥꯗꯦꯕꯀꯣ꯫ ꯑꯗꯨꯒ ꯍꯧꯖꯤꯛꯀꯤ ꯔꯨꯜꯗꯗꯤ ꯁꯤꯗꯒꯤꯁꯨ ꯑꯃꯨꯛ ꯄ꯭ꯂꯁ 10% ꯃꯨꯛꯁꯦ ꯑꯩꯒꯤ ꯑꯦꯀꯥꯎꯟꯗ ꯂꯩꯒꯗꯕꯅꯦ꯫ ꯑꯦꯀꯥꯎꯟ ꯍꯥꯏꯗꯤ ꯇ꯭ꯔꯦꯗꯤꯡ ꯑꯦꯀꯥꯎꯟꯗ, ꯕꯦꯡꯛ ꯑꯦꯀꯥꯎꯟꯗ ꯅꯠꯇꯦꯀꯣ꯫ ꯇ꯭ꯔꯦꯗꯤꯡ ꯑꯦꯀꯥꯎꯟꯗ ꯂꯥꯈ 2ꯃꯨꯛꯁꯦ ꯌꯥꯎꯔꯒ ꯑꯩ ꯁꯤ ꯇ꯭ꯔꯦꯗꯁꯦ ꯂꯧꯕ ꯌꯥꯒꯅꯦꯕ꯫ ꯑꯗꯨꯕꯨ ꯁꯤꯗꯒꯤ ꯈꯔ ꯍꯟꯊꯅ ꯑꯩꯅ ꯀꯃꯥꯏꯅ ꯇ꯭ꯔꯦꯗꯁꯦ ꯂꯧꯗꯣꯏꯅꯣ ꯍꯥꯏꯔꯒꯗꯤ ꯀꯣ, ꯑꯩꯅ ꯁꯤꯁꯤꯗ ꯍꯌꯦꯡ ꯑꯩꯈꯣꯏꯅ ꯑꯣꯞꯁꯟ ꯇꯝꯃꯛꯑꯀꯥꯟꯗꯅꯦ, ꯑꯣꯞꯁꯟ ꯇꯝꯃꯛꯑꯀꯥꯟꯗ ꯁꯤꯒꯤ ꯕꯦꯡꯛ ꯅꯤꯐꯇꯤꯒꯤ ꯀꯣ, ꯕꯦꯡꯛ ꯅꯤꯐꯇꯤ ꯀꯣ, ꯕꯦꯡꯛ ꯅꯤꯐꯇꯤ ꯃꯥꯔꯆꯀꯤ, ꯍꯥꯏꯗꯤ ꯑꯩꯅ ꯁꯤ ꯕꯥꯏ ꯇꯧꯕꯅꯤꯅ ꯃꯥꯔꯆꯀꯤ CEP, bank Nifty ꯀꯣ, ꯑꯩꯅ ꯂꯧꯔꯤꯁꯤ ꯑꯦꯄ꯭ꯔꯤꯜꯒꯤꯔ ꯃꯥꯔꯆꯀꯤꯔ? ꯃꯥꯔꯆ꯫ ꯍꯧꯖꯤꯛ ꯍꯧꯖꯤꯛ ꯂꯩꯔꯤꯕ ꯕꯦꯡꯛ ꯅꯤꯐꯇꯤꯒꯤ ꯄ꯭ꯔꯥꯏꯁꯁꯤ ꯀꯌꯥꯅꯣ? 35,700 ꯀꯣ, PE꯫ ꯁꯤꯁꯤꯃ ꯍꯥꯞꯆꯤꯟꯕ꯫ ꯑꯣꯀꯦ꯫ ꯁꯤꯃ ꯍꯥꯞꯆꯤꯜꯂꯒꯗꯤ ꯀꯃꯥꯏꯅ ꯇꯧꯏ? ꯌꯦꯡꯁꯤꯀꯣ꯫ ꯉꯁꯥꯏꯒꯤ ꯂꯥꯈ ꯑꯃꯒ 1.5 L ꯑꯩꯉꯣꯟꯗ ꯗꯔꯀꯥꯔ ꯑꯣꯏꯔꯝꯕꯗꯣ 43,000ꯗ ꯌꯥꯈꯤꯕ꯭ꯔꯥ ꯌꯦꯡꯕꯤꯌꯨ ꯀꯣ꯫ 43,000ꯗ ꯌꯥꯏ ꯅꯠꯇ꯭ꯔꯥ? ꯁꯨꯃꯥꯏꯅ ꯇꯧꯔꯒ ꯑꯩꯈꯣꯏꯅ ꯐ꯭ꯌꯨꯆꯔꯁꯇ ꯑꯩꯈꯣꯏ ꯇ꯭ꯔꯦꯗ ꯇꯧꯕ ꯌꯥꯏꯀꯣ꯫ ꯑꯗꯣ ꯑꯩꯅ ꯍꯧꯖꯤꯛ ꯁꯤꯗ ꯇꯧꯔꯤꯁꯤ ꯖꯁ ꯁꯨꯝꯕ ꯑꯃ ꯂꯩ ꯍꯥꯏꯕꯒꯤ ꯏꯟꯇ꯭ꯔꯣꯗꯛꯁꯟ ꯄꯤꯕ ꯈꯛꯇꯅꯦ꯫ ꯍꯌꯦꯡ ꯑꯩꯈꯣꯏꯒꯤ ꯁꯤꯒꯤ ꯀ꯭ꯂꯥꯁꯀꯤ ꯀꯟꯇꯤꯅ꯭ꯌꯨ ꯇꯧꯔꯛꯄ ꯃꯇꯝꯗ ꯏꯁꯇ꯭ꯔꯦꯇꯦꯖꯤꯁ ꯃꯌꯥꯝ ꯑꯃ ꯇꯥꯛꯀꯅꯤ ꯑꯣꯞꯁꯟ ꯀꯩꯅꯣꯁꯦꯀꯣ, ꯍꯥꯏꯗꯤ ꯗꯦꯔꯤꯚꯦꯇꯤꯚ ꯃꯥꯔꯀꯦꯠꯇ ꯑꯩꯈꯣꯏꯅ ꯑꯣꯞꯁꯟꯗ ꯐ꯭ꯌꯨꯆꯔꯁꯇ ꯇ꯭ꯔꯦꯗ ꯇꯧꯕꯒꯤ ꯏꯁꯇ꯭ꯔꯦꯇꯦꯖꯤꯁ ꯃꯌꯥꯝ ꯑꯃ ꯇꯥꯛꯈꯤꯅꯤ꯫ ꯍꯥꯏꯔꯤꯕ ꯏꯁꯇ꯭ꯔꯦꯇꯦꯖꯤꯁꯤꯡꯗꯣ ꯑꯗꯨꯒꯤ ꯃꯔꯛꯇ ꯁꯤꯁꯨ ꯌꯥꯎꯔꯛꯀꯅꯤꯀꯣ꯫ ꯍꯥꯏꯗꯤ ꯅꯤꯐꯇꯤ ꯐ꯭ꯌꯨꯆꯔ ꯅꯠꯇ꯭ꯔꯒꯅ ꯑꯩꯈꯣꯏ ꯕꯦꯡꯛ ꯅꯤꯐꯇꯤꯒꯤ ꯐ꯭ꯌꯨꯆꯔꯗ ꯑꯩꯈꯣꯏꯅ ꯇ꯭ꯔꯦꯗ ꯇꯧꯕ ꯃꯇꯝꯗ ꯑꯩꯒꯤ ꯄ꯭ꯔꯣꯐꯤꯠ ꯑꯦꯟ ꯂꯣꯁꯁꯦ, ꯍꯥꯏꯗꯤ ꯑꯩꯈꯣꯏꯒꯤ ꯑꯟꯂꯤꯃꯤꯇꯦꯠ ꯀꯩꯅꯣꯁꯤ ꯂꯩꯌꯦꯕ, ꯂꯣꯁ ꯀꯣ꯫ ꯑꯟꯂꯤꯃꯤꯇꯦꯠ ꯂꯣꯁꯁꯦ ꯑꯩꯈꯣꯏꯅ ꯀꯃꯥꯏꯅ ꯇꯧꯔꯒ ꯂꯤꯃꯤꯇꯦꯠ ꯂꯣꯁꯇ ꯑꯣꯟꯊꯣꯛꯀꯗꯒꯦꯒ ꯍꯥꯏꯕ ꯑꯗꯨꯝꯕꯁꯨ ꯂꯩꯔꯤꯀꯣ꯫ ꯍꯥꯏꯔꯤꯕ ꯃꯌꯥꯝꯁꯦ ꯑꯩꯈꯣꯏ ꯃꯊꯪ ꯃꯊꯪꯒꯤ ꯀ꯭ꯂꯥꯁ ꯀꯣ, ꯃꯇꯝ ꯃꯇꯝꯒꯤ ꯑꯩ ꯁꯨꯝ ꯂꯥꯛꯈꯤꯅꯤ꯫ ꯑꯗꯨꯒ ꯐꯤꯆꯔꯒꯤ ꯀ꯭ꯂꯥꯁꯁꯤ ꯇꯦꯜꯂꯦꯀꯣ, ꯑꯌꯥꯝꯕ ꯄꯣꯔꯁꯟ ꯁꯤꯗ ꯂꯣꯏꯁꯤꯜꯂꯦ꯫ ꯑꯗꯨꯒ ꯍꯌꯦꯡꯗꯤ ꯑꯩꯈꯣꯏ ꯑꯣꯞꯁꯟꯒꯤ ꯀ꯭ꯂꯥꯁ ꯍꯧꯒꯅꯤꯀꯣ꯫ ꯑꯗꯣ ꯚꯤꯗꯤꯑꯣꯁꯤ ꯏꯍꯥꯟ ꯍꯥꯟꯅ, ꯑꯍꯥꯟꯕ ꯑꯣꯏꯅ ꯌꯦꯡꯕ ꯀꯅꯥꯒꯨꯝꯕ ꯌꯥꯎꯔꯒꯗꯤ ꯑꯩꯈꯣꯏꯒꯤ ꯗꯤꯁꯀ꯭ꯔꯤꯞꯁꯟꯗ ꯋꯥꯆꯦꯞꯀꯤ ꯒ꯭ꯔꯨꯞꯀꯤ ꯂꯤꯡꯛ ꯌꯥꯎꯔꯤꯕꯅꯦ ꯀꯣ, ꯖꯣꯏꯟ ꯇꯧꯕꯤꯔꯛꯑꯣ꯫ ꯑꯇꯣꯞꯄ ꯑꯩꯈꯣꯏꯒꯤ ꯕꯦꯅꯤꯐꯤꯠ ꯃꯌꯥꯝ ꯑꯃꯁꯨ ꯀꯣ, ETLꯒꯤ ꯁꯥꯏꯠꯇꯒꯤ ꯄꯤꯔꯤꯀꯣ, ꯁꯤꯁꯨ ꯐꯪꯕꯤꯌꯨꯀꯣ꯫ ꯑꯗꯣ ꯉꯁꯤꯒꯤꯗꯤ ꯁ꯭ꯋꯥꯏꯗ ꯀꯩꯅꯣ ꯂꯣꯏꯁꯤꯜꯂꯒꯦ꯫